ꯑꯍꯥꯟꯕꯗ ꯃꯔꯨꯑꯣꯏꯕ ꯄꯥꯎ ꯄꯤꯖꯔꯤ꯫ ꯅꯦꯁꯅꯦꯜ ꯍꯥꯏꯋꯦꯗ ꯁꯦꯀ꯭ꯌꯨꯔꯤꯇꯤ ꯗꯤꯄ꯭ꯂꯣꯏ ꯇꯧꯕꯒꯤ ꯊꯕꯛ ꯑꯌꯥꯝꯕꯅ ꯂꯣꯏꯔꯛꯂꯦ꯫ ꯑꯊꯨꯕꯗ ꯅꯦꯁꯅꯦꯜ ꯍꯥꯏꯋꯦꯁꯤꯡ ꯍꯥꯡꯗꯣꯛꯂꯒꯅꯤ ꯍꯥꯏꯅ ꯆꯤꯐ ꯁꯦꯀ꯭ꯔꯦꯇꯔꯤ ꯄ꯭ꯔꯁꯥꯟꯠ ꯀꯨꯃꯥꯔ ꯁꯤꯡꯅ ꯐꯣꯡꯗꯣꯔꯛꯂꯤ꯫ ꯁꯦꯟꯇꯔꯅ ꯑꯐꯕ ꯂꯨꯆꯤꯡꯕ ꯑꯃ ꯍꯥꯞꯂꯛꯇ꯭ꯔꯕꯁꯨ, ꯔꯨꯂꯤꯡ ꯂꯦꯖꯤꯁꯂꯦꯇꯔꯁꯤꯡꯒꯤ ꯃꯔꯛꯇꯒꯤ ꯂꯨꯆꯤꯡꯕ ꯑꯃ ꯈꯜꯂꯒ ꯑꯊꯨꯕꯗ ꯂꯩꯉꯥꯛ ꯑꯃ ꯁꯦꯝꯅꯕ ꯍꯣꯠꯅꯔꯤ ꯍꯥꯏꯅ ꯀꯩꯔꯥꯎ ACꯒꯤ MLA L ꯔꯥꯃꯦꯁꯣꯔꯅ ꯐꯣꯡꯗꯣꯔꯛꯂꯤ꯫ Ruling ꯄꯥꯔꯇꯤꯒꯤ ꯃꯅꯨꯡꯗ ꯐꯝ ꯃꯨꯟꯅꯕꯒꯤ ꯋꯥꯐꯝ ꯂꯩꯇꯦ, ꯁꯦꯟꯇ꯭ꯔꯦꯜ ꯂꯤꯗꯔꯁꯤꯡꯅ ꯈꯜꯂꯛꯄ ꯑꯅꯧꯕ ꯂꯨꯆꯤꯡꯕꯗ ꯌꯦꯠꯅꯕ ꯑꯃꯠꯇ ꯂꯩꯔꯣꯏ ꯍꯥꯏꯅ ꯋꯥꯡꯈꯩ ACꯒꯤ MLA Thangjam Arun ꯀꯨꯃꯥꯔꯅ ꯐꯣꯡꯗꯣꯔꯛꯂꯤ꯫ ꯑꯃꯗꯤ ꯈꯨꯠꯂꯥꯏ ꯁꯔꯦꯟꯗꯔ ꯇꯧꯕꯒꯤ ꯃꯇꯝ ꯒꯚꯔꯅꯔꯅ ꯅꯨꯃꯤꯠ 7ꯅꯤ ꯃꯇꯝ ꯊꯥꯈꯤꯕ ꯑꯗꯨ ꯇꯦꯟꯃꯜꯂꯤ, ꯃꯤꯌꯥꯝ ꯋꯥꯈꯜ ꯇꯥꯍꯟꯅꯕ ꯃꯇꯝ ꯈꯔ ꯍꯦꯟꯅ ꯄꯤꯒꯗꯕꯅꯤ ꯍꯥꯏꯅ ꯀꯣꯀꯣꯃꯤ ꯋꯤꯃꯦꯟ ꯐ꯭ꯔꯟꯠꯀꯤ ꯀꯟꯚꯦꯅꯔ RK ꯊꯔꯥꯛꯁꯅꯥꯅ ꯐꯣꯡꯗꯣꯔꯛꯂꯤ꯫